Okay, very simple. Assam Rifle commander, battalion commander ꯑꯃꯅ ꯀꯨꯀꯤ ꯃꯇꯦꯛ ꯃꯥꯒꯤ ꯑꯣꯟ ꯑꯦꯀꯣꯔꯗ ꯄꯥꯜꯂꯣꯏꯕꯀꯣ꯫ DGꯗꯨꯅ "देखो, इन लोग के थोड़ा आराम से करो" ꯍꯥꯏꯈ꯭ꯔ ꯂꯣꯏꯔꯦ꯫ "आराम से करो" ꯍꯥꯏꯁꯦ ꯚꯥꯞ ꯇꯥꯏꯕꯀꯣ꯫ ꯑꯗ ꯁꯦꯞꯇꯦꯝꯕꯔꯒꯤ 3rd May 2023ꯗꯒꯤ ꯍꯧꯔꯛꯈꯤꯕ ꯂꯥꯟꯁꯦ ꯊꯥ 12, 13ꯃꯨꯛ ꯁꯨꯔꯝꯃꯗ꯭ꯔꯥ ꯍꯥꯏꯅ ꯈꯜꯂꯦ꯫ ꯆꯍꯤ ꯍꯦꯜꯂꯦꯀꯣ, 15ꯃꯨꯛ ꯁꯨꯔꯝꯃꯅꯤ ꯍꯥꯏꯅ ꯈꯜꯂꯦ꯫ 16 ꯁꯨꯔꯦ, 16 ꯃꯟꯁ, ꯑꯣꯀꯦ꯫ ꯑꯍꯥꯟꯕꯗꯗꯤ ꯆꯨꯝꯅꯗꯒꯤ ꯀꯟꯚꯦꯟꯁꯅꯦꯜ ꯑꯣꯏꯕ ꯗꯣꯡ ꯗꯥꯡ ꯑꯃꯅ 303ꯅ ꯀꯥꯞꯄꯦ, ꯑꯩꯅ AKꯅ ꯍꯜꯂꯦ, ꯃꯥꯅ AKꯅ ꯍꯜꯂꯦ, ꯑꯩꯅ ꯀꯥꯞꯄꯦ, ꯑꯩꯅ M16ꯅ ꯍꯜꯂꯦ ꯍꯥꯏꯕꯒꯤ ꯁ꯭ꯀꯣꯔ ꯄꯣꯏꯟ ꯁꯥꯟꯅꯔꯝꯕꯅꯦꯕꯀꯣ꯫ ꯍꯧꯖꯤꯛꯇꯤ ꯄꯨꯔꯥ ꯑꯅꯧꯕ ꯁꯤꯅꯦꯔꯤꯑꯣ ꯑꯃ ꯂꯥꯟꯊꯣꯔꯛꯑꯦ꯫ ꯀꯔꯤꯒꯤꯅꯣ ꯍꯥꯏꯕꯗ, ꯀꯨꯀꯤꯁꯤꯡꯁꯤꯅ ꯃꯩꯇꯩꯗꯒꯤ ꯌꯥꯝ ꯍꯦꯟꯅ ꯑꯦꯗꯚꯥꯟꯁ ꯑꯣꯏꯈꯤꯕ ꯐ꯭ꯔꯟ ꯑꯅꯤꯗꯅꯤ꯫ ꯅꯝꯕꯔ 1ꯗ ꯁ꯭ꯇ꯭ꯔꯦꯇꯦꯖꯤ, ꯃꯣꯏ ꯇꯨꯃꯤꯟꯅ ꯆꯍꯤ ꯑꯃ ꯃꯃꯥꯡ ꯄ꯭ꯔꯤꯄꯦꯌꯔ ꯇꯧꯕ꯫ ꯅꯝꯕꯔ 2ꯗ ꯃꯤꯗꯤꯌꯥ ꯃꯦꯅꯦꯖꯃꯦꯟꯁꯦ ꯃꯣꯏꯅ ꯌꯥꯝ ꯍꯦꯟꯅ ꯍꯩꯕꯅꯦꯕ, ꯌꯥꯝ ꯍꯦꯟꯅ ꯍꯩꯕ꯫ ꯃꯣꯏꯅ ꯃꯤꯗꯤꯌꯥ ꯀꯣꯑꯣꯔꯗꯤꯅꯦꯇꯔ ꯂꯩꯔ ꯃꯤꯗꯤꯌꯥ ꯃꯦꯅꯦꯖꯃꯦꯟꯁꯦ ꯍꯥꯟꯅ ꯃꯥꯡꯖꯧꯅꯅ ꯇꯧꯈ꯭ꯔꯦꯕꯀꯣ꯫ 2001ꯒꯤ ꯃꯅꯤꯄꯨꯔꯒꯤ ꯏꯔꯥꯡꯗꯨꯒꯤ ꯃꯤꯗꯤꯌꯥ ꯃꯦꯅꯦꯖꯃꯦꯟꯅꯦ ꯑꯩꯅ ꯇꯧꯖꯕꯅꯦ, ꯑꯩ ꯈꯪꯉꯦ꯫ ꯑꯗꯨꯒ ꯃꯤꯗꯤꯌꯥ ꯃꯦꯅꯦꯖꯃꯦꯟꯁꯦ ꯍꯟꯗꯛ ꯁꯨꯛꯌꯥꯎ ꯌꯥꯎꯗ꯭ꯔꯦ꯫ ꯑꯃꯅ ꯑꯃꯨꯛ ꯍꯥꯏ, ꯑꯃꯅ ꯑꯃꯨꯛ ꯍꯥꯏ, ꯑꯃꯅ ꯀꯣꯟꯇ꯭ꯔꯥꯗꯤꯛ ꯇꯧꯅꯤ, ꯑꯃꯅ ꯑꯃꯨꯛ ꯍꯥꯏꯅꯤ, ꯑꯃꯅ ꯑꯃꯨꯛ ꯍꯥꯏꯅꯤ, ꯁꯨꯝ ꯇꯧ ꯂꯩꯔꯦ꯫ ꯑꯣꯀꯦ, ꯍꯧꯖꯤꯛꯐꯥꯎꯁꯤꯗ ꯂꯥꯛꯏꯁꯤ ꯀꯟꯚꯦꯟꯁꯅꯦꯜ ꯋꯥꯔ, ꯂꯩꯕꯥꯛ ꯑꯃꯒ ꯂꯩꯕꯥꯛ ꯑꯃꯒ ꯇꯧꯅꯕ ꯋꯥꯔꯗꯨꯅꯦ꯫ ꯍꯥꯏꯕꯗꯤ ꯑꯣꯜꯔꯦꯗꯤ ꯀꯨꯀꯤꯁꯤꯡꯁꯤꯅ ꯃꯩꯇꯩ ꯃꯊꯛꯇ 3 ꯏꯟꯆ ꯃꯣꯔꯇꯥꯔ ꯍꯥꯏꯁꯦ, ꯏꯟꯗꯤꯌꯥ, ꯄꯥꯀꯤꯁꯇꯥꯟ, ꯆꯥꯏꯅꯥꯒ ꯏꯟꯗꯤꯌꯥꯒ ꯁꯣꯛꯅꯕ ꯂꯥꯟ, ꯑꯗꯨꯒꯨꯝꯕ ꯈꯛꯇꯗ ꯁꯤꯖꯤꯟꯅꯕ ꯌꯥꯕ ꯏꯟꯇꯔꯅꯦꯁꯅꯦꯜ ꯀꯩꯅꯣꯒꯤ ꯃꯥ ꯖꯤꯅꯦꯚꯥ ꯀꯟꯚꯦꯟꯁꯟꯒꯤ ꯀꯔꯤꯒꯤ ꯃꯇꯨꯡ ꯏꯟꯅ ꯑꯩꯈꯣꯏꯅ 51 ꯏꯟꯆ ꯍꯥꯏꯔꯗꯤ 2 ꯏꯟꯆ ꯃꯣꯔꯇꯥꯔꯁꯦ, ꯁꯤꯅꯦꯕ ꯃꯅꯤꯄꯨꯔ ꯔꯥꯏꯐꯜꯁ IRBꯗ ꯄꯤꯔꯤꯁꯦ꯫ 3 ꯏꯟꯆꯇꯤ ꯄꯤꯗꯦꯕ, 3 ꯏꯟꯆꯇꯤ ꯑꯣꯜꯔꯦꯗꯤ ꯏꯟꯗꯤꯌꯟ ꯑꯥꯔꯃꯤ ꯈꯛꯇ ꯄꯥꯏꯕꯅꯦꯕ꯫ 3 ꯏꯟꯆ ꯃꯣꯔꯇꯥꯔ ꯀꯥꯞꯈꯠꯂꯛꯑꯕꯅꯦ ꯀꯩꯅꯣꯔꯣꯝꯗ, ꯊꯥꯡꯖꯤꯡꯂꯣꯝꯗ ꯀꯔꯤꯔꯣꯝꯗꯒꯤ ꯁꯤꯖꯤꯟꯅꯔꯛꯏ ꯄꯣꯠꯁꯦ꯫ ꯑꯗꯨ ꯍꯧꯖꯤꯛꯅ ꯑꯦꯔꯤꯌꯦꯜ ꯋꯥꯔꯐꯦꯌꯔꯅ ꯑꯃ ꯂꯥꯛꯏꯁꯦ꯫ ꯃꯁꯤ ꯔꯁꯤꯌꯥꯒ ꯌꯨꯀ꯭ꯔꯦꯟꯒ ꯇꯧꯅꯕ ꯂꯥꯟꯗ ꯁꯤꯖꯤꯟꯅꯕꯅꯦꯕꯀꯣ꯫ ꯁꯣꯝ ꯅꯥꯀꯟꯗ ꯀꯗꯥꯏꯗ ꯁꯤꯖꯤꯟꯅꯒꯦ ꯍꯥꯏꯕꯗ, ꯕꯔꯃꯥꯗ ꯂꯥꯏꯕꯛ ꯊꯤꯕ ꯍꯥꯏꯒꯗ꯭ꯔꯥ, ꯐꯕ ꯍꯥꯏꯒꯗ꯭ꯔꯥ, ꯖꯤꯑꯣ ꯄꯣꯂꯤꯇꯤꯛꯁꯇ ꯃꯅꯤꯄꯨꯔꯁꯤꯁꯨ ꯆꯤꯡꯁꯤꯟꯈꯤꯕꯅꯤ꯫ ꯀꯩꯒꯤꯅꯣ, ꯕꯔꯃꯥꯗ ꯕꯔꯃꯤꯁ ꯁꯔꯀꯥꯔ ꯃꯤꯂꯤꯇꯔꯤ ꯔꯤꯖꯤꯝꯒꯤ ꯃꯊꯛꯇ ꯂꯥꯟ ꯍꯧꯔꯤꯕ PDF ꯍꯥꯏꯔꯤꯁꯦ, ꯕꯔꯃꯤꯁ ꯒꯣꯔꯃꯦꯟꯁꯤ ꯆꯥꯏꯅꯤꯁ ꯒꯣꯔꯃꯦꯟꯅ ꯕꯦꯛ ꯇꯧꯏ꯫ ꯑꯃꯦꯔꯤꯀꯥ ꯒꯣꯔꯃꯦꯟꯅ ꯕꯔꯃꯤꯁ ꯒꯣꯔꯃꯦꯟꯁꯦ ꯅꯨꯡꯉꯥꯏꯇꯦ꯫ ꯑꯃꯦꯔꯤꯀꯥꯒꯤ ꯃꯊꯧꯅꯤ ꯉꯁꯥꯏꯒꯤ ꯃꯣꯏꯅ ꯌꯥꯗꯕ ꯁꯔꯀꯥꯔ ꯑꯃ ꯊꯨꯒꯥꯏꯕ ꯍꯥꯏꯁꯦ꯫ ꯍꯟꯗꯛꯇꯁꯨ ꯕꯪꯒ꯭ꯂꯥꯗꯦꯁꯀꯤ ꯍꯁꯤꯅꯥ ꯋꯥꯖꯦꯗ ꯆꯠꯈ꯭ꯔꯤꯗꯣ ꯑꯗꯨꯒꯤꯅꯦꯕꯀꯣ꯫ ꯑꯃꯦꯔꯤꯀꯥꯒꯤ ꯏꯟꯚꯣꯜꯚꯃꯦꯟꯁꯦ ꯑꯩꯈꯣꯏꯅꯗꯤ ꯎꯕ ꯉꯝꯗꯕ, ꯊꯣꯛꯁꯨ ꯊꯣꯛꯇꯕ ꯌꯥꯝ ꯁꯇꯜ ꯑꯣꯏꯕ ꯄꯣꯠꯅꯦꯕꯀꯣ꯫ PDFꯇ ꯃꯣꯏꯅ ꯗ꯭ꯔꯣꯟꯁꯤ ꯄꯥꯎꯅꯥ ꯕꯖꯥꯔ, ꯊꯪꯒꯥꯜ ꯕꯖꯥꯔ, ꯒꯨꯋꯥꯍꯥꯇꯤꯒꯤ ꯐꯦꯟꯁꯤ ꯕꯖꯥꯔ, ꯗꯦꯜꯂꯤꯒꯤ ꯆꯥꯟꯗꯅꯤ ꯆꯧꯛꯇ ꯐꯪꯕ ꯄꯣꯠ ꯅꯠꯇꯦ ꯍꯥꯏꯕ꯫ ꯁꯤꯖꯤꯟꯅꯔꯤꯕ ꯗ꯭ꯔꯣꯟꯁꯦ ꯁ꯭ꯋꯥꯏꯒꯤ ꯏꯟꯗꯤꯌꯥꯗ ꯐꯪꯉꯤꯕ ꯗ꯭ꯔꯣꯟ ꯁꯤꯒꯨꯝꯕ ꯅꯠꯇꯦꯕ꯫ ꯍꯦꯚꯤ ꯂꯣꯗ ꯄꯨꯔꯛꯀꯗꯣꯏꯅꯦꯕ, ꯕꯣꯝ ꯄꯨꯔꯛꯀꯗꯣꯏꯅꯦꯕꯀꯣ꯫ ꯑꯗꯒꯤ ꯃꯥꯒꯤ ꯃꯗꯨꯒꯤ ꯃꯦꯅꯦꯖꯃꯦꯟꯒꯤ, ꯃꯗꯨꯒꯤ ꯑꯣꯄꯔꯦꯁꯟ ꯀꯔꯤ ꯀꯔꯥꯁꯦ ꯄꯨꯔꯥ CIA ꯈꯛꯇꯅ ꯄꯤꯒꯗꯕ ꯄꯣꯠꯅꯦꯕꯀꯣ꯫ CIAꯁꯤꯅ PDFꯇ ꯄꯤꯔꯒ, PDFꯅ ꯑꯃꯨꯛ ꯁꯣꯝꯗ ꯄꯤꯔꯛꯄ ꯅꯠꯇ꯭ꯔꯒ ꯃꯣꯏ ꯃꯤ ꯄꯨꯔ ꯂꯥꯛꯀꯗꯕꯅꯦꯕꯀꯣ꯫ ꯑꯗꯨ CIAꯅ, ꯔꯁꯤꯌꯥꯅ ꯑꯐꯒꯥꯅꯤꯁꯇꯥꯟꯗ ꯑꯣꯀꯨꯄꯥꯏ ꯇꯧꯔꯤꯉꯩꯗ CIAꯅ ꯃꯣꯏ ꯃꯨꯖꯥꯍꯤꯗꯤꯟ ꯍꯥꯏꯗꯨꯗ ꯁ꯭ꯇꯤꯡꯒꯔ ꯃꯤꯁꯥꯏꯜ ꯄꯤꯔꯒ ꯔꯁꯤꯌꯥꯒꯤ ꯍꯦꯂꯤꯀꯣꯞꯇꯔꯁꯤꯡ, ꯁ꯭ꯇꯤꯡꯒꯔ ꯃꯤꯁꯥꯏꯜ ꯍꯥꯏꯁꯤ ꯃꯤꯁꯥꯏꯜꯅꯤ, ꯂꯦꯡꯖꯨꯝꯗ ꯊꯥꯡꯒꯠꯂꯒ RPG ꯑꯗꯨꯝ ꯊꯥꯡꯒꯠ ꯌꯥꯔꯒ ꯀꯥꯞꯄꯅꯦ, ꯑꯗꯨꯝ ꯀꯣꯏꯇꯥꯟ ꯇꯥꯟꯅꯔ ꯄꯥꯟꯗꯣꯏꯅꯦꯕ ꯍꯦꯂꯤꯀꯣꯞꯇꯔꯁꯦ꯫ ꯑꯁꯤ ꯄꯤꯔ ꯃꯇꯨꯡꯗ ꯔꯁꯤꯌꯥꯁꯨ ꯎꯄꯥꯏ ꯂꯩꯇꯗꯅ ꯍꯟꯗꯣꯛꯈꯤꯕꯅꯦꯕ, ꯁ꯭ꯇꯤꯡꯒꯔ ꯃꯤꯁꯥꯏꯜꯅ꯫ ꯑꯗꯨ CIAꯒꯤ ꯄꯣꯠꯅꯦ, ꯃꯨꯖꯥꯍꯤꯗꯤꯟꯅ ꯄꯤꯔ ꯇꯧꯔꯤꯁꯦ꯫ ꯂꯥꯏꯕꯛ ꯐꯕꯗꯒꯤ PDFꯇ CIAꯅ ꯁ꯭ꯇꯤꯡꯒꯔ ꯃꯤꯁꯥꯏꯜ ꯄꯤꯗ꯭ꯔꯤ꯫ ꯄꯤꯕ ꯇꯥꯔꯒꯗꯤ ꯁ꯭ꯋꯥꯏꯗ ꯂꯣꯏꯔꯦ꯫ ꯃꯣꯏꯅ ꯀꯥꯞꯅꯤꯡꯕ ꯖꯒꯥꯗ ꯑꯗꯨꯝ ꯀꯥꯞꯄꯗꯕꯅꯤ꯫ ꯍꯦꯂꯤꯀꯣꯞꯇꯔ ꯀꯥꯞꯄ ꯌꯥꯔꯦ, ꯃꯈꯥꯗ ꯆꯠꯂꯤꯕ ꯒꯥꯔꯤ ꯑꯃ ꯀꯥꯞꯄ ꯌꯥꯔꯦ꯫ ꯑꯣꯀꯦ, ꯅꯥꯎ ꯁꯤꯒꯤ ꯐꯤꯕꯝꯁꯤ ꯂꯥꯛꯑꯕꯅꯤꯅ ꯄꯣꯠꯁꯦ ꯏꯟꯇꯔꯅꯦꯁꯅꯦꯂꯥꯏꯁ ꯇꯧꯕ ꯌꯥꯔꯕꯅꯦ ꯀꯣ꯫ ꯏꯟꯇꯔꯅꯦꯁꯅꯦꯂꯥꯏꯁ ꯇꯧꯕ ꯌꯥꯔꯕꯅꯤ꯫ ꯀꯔꯤꯒꯤꯅꯣ ꯍꯥꯏꯗ ꯗ꯭ꯔꯣꯟ ꯋꯥꯔꯐꯦꯌꯔ ꯍꯥꯏꯁꯦ ꯄ꯭ꯔꯤꯊꯤꯕꯤꯒꯤ ꯍꯧꯖꯤꯛ ꯍꯧꯖꯤꯛ ꯑꯣꯏꯔꯤꯕ ꯋꯥꯔ ꯖꯣꯟ ꯃꯔꯤ ꯃꯉꯥ ꯈꯛꯇꯗ ꯁꯤꯖꯤꯟꯅꯕ ꯄꯣꯠꯅꯦꯕ꯫ ꯑꯣꯀꯦ, ꯕꯔꯃꯥꯗ ꯑꯃ ꯁꯤꯖꯤꯟꯅꯔꯦ, ꯔꯁꯤꯌꯥꯒ ꯌꯨꯀ꯭ꯔꯦꯟꯒꯤꯅ ꯑꯃ ꯁꯤꯖꯤꯟꯅꯔꯦ, ꯄꯥꯀꯤꯁꯇꯥꯟꯁꯨ ꯈꯔ ꯁꯤꯖꯤꯟꯅꯩ ꯍꯥꯏꯕ ꯀꯩꯅꯣ ꯑꯁꯣꯝ ꯅꯥꯀꯟꯗ ꯈꯔ ꯇꯥꯈꯤ꯫ Okay, but for the first time in the history of Manipur ꯁꯤ ꯁꯤꯖꯤꯟꯅꯔꯤꯅꯦꯕꯀꯣ꯫ ꯑꯗ ꯗ꯭ꯔꯣꯟ ꯁꯤꯖꯤꯟꯅꯔꯦ ꯀꯩꯗꯧꯒꯗꯒꯦ ꯍꯥꯏ ꯇꯥꯔꯒꯗꯤ, ꯗ꯭ꯔꯣꯟ ꯍꯥꯏꯁꯤ ꯑꯩꯈꯣꯏ ꯁ꯭ꯋꯥꯏꯗ ꯀꯦꯃꯦꯔꯥꯃꯦꯟ ꯃꯌꯥꯝꯅ TV ꯅꯝꯕꯗ ꯀꯥꯞꯄꯁꯤ ꯁꯤꯒꯨꯝꯕ ꯗ꯭ꯔꯣꯟ ꯑꯃ, ꯑꯆꯧꯕ ꯗ꯭ꯔꯣꯟꯅꯦꯕ, ꯊꯥꯡꯅ ꯂꯨꯝꯒꯗꯧꯔꯤꯅꯦꯕꯀꯣ꯫ ꯖꯒꯥꯗꯨ ꯃꯣꯏ ꯗ꯭ꯔꯣꯟꯒꯤ ꯔꯦꯟꯖꯇꯣ ꯈꯪꯉꯒ ꯀꯔꯤ ꯑꯦꯔꯤꯌꯥ, ꯃꯣꯏꯒꯤ ꯀꯔꯤ, ꯀꯔꯝꯕ ꯂꯣꯀꯦꯁꯟꯗ ꯂꯩꯒꯗꯒꯦ ꯍꯥꯏꯕꯗꯨ ꯈꯪ ꯌꯥꯅꯦꯕꯀꯣ꯫ ꯉꯔꯥꯡ ꯄꯨꯡ 12, 24 ꯍꯦꯜꯂꯦ, ꯍꯧꯖꯤꯛꯐꯥꯎ ꯀꯣꯝꯕꯤꯡ ꯇꯧꯗ꯭ꯔꯤ ꯀꯩꯅꯣ, ꯖꯒꯥꯗꯨꯗ ꯐꯦꯟ ꯑꯥꯎꯠ ꯇꯧꯔꯒ, ꯍꯥꯏꯕꯗꯤ ꯉꯁꯥꯏꯒꯤ ꯕꯦꯇꯥꯂꯤꯌꯟ ꯑꯅꯤ ꯑꯍꯨꯝ ꯊꯥꯖꯤꯜꯂꯒ ꯆꯦꯟꯐꯝꯁꯦ ꯊꯠꯂ ꯂꯣꯏꯔꯦ ꯀꯩꯅꯣ꯫ ꯆꯦꯟꯐꯝ ꯊꯠꯂꯒ ꯑꯗꯨꯗꯒꯤ ꯀꯩꯅꯣ ꯇꯧꯔꯒ ꯑꯗꯨꯝ ꯆꯪꯁꯟꯕ ꯇꯥꯕꯅꯦꯕ꯫ ꯑꯗ ꯄꯣꯠꯇꯤ ꯆꯤꯡꯗ ꯇꯧꯔꯤꯕ ꯄꯣꯠꯁꯦ ꯑꯃꯤꯠ ꯁꯥꯍꯅ ꯇꯧꯍꯟꯕꯅꯤ ꯍꯥꯏꯅ ꯊꯝꯖꯒꯦ꯫ ꯀꯩꯅꯣꯗ ꯃꯁꯤ ꯑꯣꯅꯔꯦꯕꯜ ꯆꯤꯐ ꯃꯤꯅꯤꯁꯇꯔꯅꯁꯨ ꯃꯁꯥꯃꯛꯅ ꯍꯥꯏꯖꯈ꯭ꯔꯦ, "ꯑꯩꯒꯤ ꯆꯤꯡꯒꯤ ꯖꯒꯥꯈꯩꯗꯤ ꯑꯃꯤꯠ ꯁꯥꯍꯗ ꯁꯤꯟꯅꯖꯈ꯭ꯔꯦ, ꯑꯃꯤꯠ ꯁꯥꯍ ꯖꯤꯗ ꯁꯤꯟꯅꯖꯈ꯭ꯔꯦ" ꯍꯥꯏꯈ꯭ꯔꯕꯅꯤꯅ, ꯑꯃꯤꯠ ꯁꯥꯍ ꯖꯤꯗ ꯑꯩꯈꯣꯏ ꯃꯌꯥꯝ ꯋꯥꯀꯠꯀꯗ꯭ꯔꯥ, ꯂꯥꯎꯒꯗ꯭ꯔꯥ, ꯈꯣꯡꯒꯗ꯭ꯔꯥ ꯈꯪꯗꯦ, ꯗꯤꯜꯂꯤ ꯂꯩꯕꯅꯤꯅ ꯇꯥꯔꯣꯏ꯫ ꯑꯗꯨꯕꯨ ꯀꯨꯀꯤꯗ, ꯑꯁꯥꯝ ꯔꯥꯏꯐꯜꯅ ꯀꯨꯀꯤꯗ ꯃꯇꯦꯡ ꯄꯥꯡꯉꯤ, ꯄꯥꯡꯉꯤ ꯍꯥꯏꯔꯤꯁꯦ ꯃꯣꯏꯅ ꯄꯥꯡꯅꯤꯡ ꯄꯥꯡꯕ ꯅꯠꯇꯦ꯫ ꯑꯃꯤꯠ ꯁꯥꯍꯖꯤꯅ "देखो हमारा आदमी है, थोड़ा देखभाल करो" ꯍꯥꯏꯈ꯭ꯔ ꯂꯣꯏꯔꯦ꯫ Okay, very simple. Assam rifle commander, battalion commander ꯑꯃꯅ ꯀꯨꯀꯤ ꯃꯇꯦꯡ ꯃꯥꯒꯤ ꯑꯣꯟ ꯑꯦꯀꯣꯔꯗ ꯄꯥꯜꯂꯣꯏꯕꯀꯣ꯫ DGꯗꯨꯅ "देखो इन लोग के थोड़ा आराम से करो" ꯍꯥꯏꯈ꯭ꯔ ꯂꯣꯏꯔꯦ꯫ "आराम से करो" ꯍꯥꯏꯁꯦ ꯚꯥꯞ ꯇꯥꯏꯕꯀꯣ꯫ ꯑꯗ ꯁꯤꯒꯤ ꯄꯣꯠꯁꯤ ꯑꯥꯔꯃꯤꯒꯤ ꯏꯟꯚꯣꯜꯚꯃꯦꯟ, ꯑꯁꯥꯝ ꯔꯥꯏꯐꯜꯒꯤ ꯏꯟꯚꯣꯜꯚꯃꯦꯟꯁꯤ ꯃꯣꯏ ꯑꯣꯔꯗꯔ ꯌꯥꯎꯗꯅ ꯇꯧꯗꯕ ꯄꯣꯠꯅꯦ ꯍꯥꯏꯕꯀꯣ꯫ ꯑꯁꯤ ꯑꯃꯤꯠ ꯁꯥꯍꯁꯨ ꯔꯤꯖꯥꯏꯟ ꯇꯧ ꯍꯥꯏꯅ ꯂꯥꯎꯕ ꯗꯔꯀꯥꯔ ꯇꯥꯔꯕ꯭ꯔꯥ ꯍꯥꯏꯅ ꯈꯜꯂꯦ ꯑꯩꯈꯣꯏ ꯁꯤꯗꯒꯤ꯫ ꯑꯣꯀꯦ꯫ ꯑꯗꯒꯤ ꯅꯝꯕꯔ 2ꯗ ꯑꯥꯔꯃꯤꯅ ꯃꯇꯦꯡ ꯄꯥꯡꯉꯦ, ꯏꯃꯥ ꯍꯥꯏꯒꯦ, ꯄꯥꯏꯇꯦꯒ ꯀꯨꯀꯤꯒ ꯀꯟꯅ ꯈꯠꯅꯔꯤꯉꯩ ꯃꯇꯝꯗꯀꯣ, ꯃꯁꯤ ꯑꯩꯅ ꯈꯪꯍꯧꯕ ꯄꯣꯠꯅꯤ꯫ CRP ꯀꯥꯡꯕꯨ ꯑꯃꯅ ꯍꯩꯄꯥ ꯁꯤꯡꯗꯨꯅ ꯄꯥꯏꯇꯦ ꯒ꯭ꯔꯨꯞꯇꯒꯤ SLRꯁꯦ ꯇꯔꯦꯠꯈꯛ ꯐꯥꯒꯠꯄ꯫ ꯃꯣꯏꯅ ꯍꯔꯥꯎꯗꯅ SLR ꯇꯔꯦꯠꯁꯦ ꯑꯩꯈꯣꯏꯅ ꯐꯥꯒꯠꯂꯦ ꯀꯥꯏꯅ ꯄ꯭ꯔꯦꯁꯀ ꯀꯧꯔ ꯎꯠꯇꯅ ꯈꯣꯠꯇꯅ ꯇꯧꯔꯦ꯫ ꯅꯨꯡꯗꯥꯡꯗꯨꯗ ꯑꯥꯔꯃꯤ ꯂꯥꯛ ꯃꯗꯨ ꯑꯩꯈꯣꯏꯒꯤꯅꯤ, ꯍꯜꯂꯛꯑꯣ ꯍꯥꯏꯅ ꯂꯧꯊꯣꯛꯈꯤꯑꯕ꯫ This is actually happen. ꯃꯅꯤꯄꯨꯔꯗ ꯊꯣꯛꯈ꯭ꯔꯕꯅꯦꯕ ꯃꯁꯦ, ꯑꯩꯅ ꯈꯪꯍꯧꯕ ꯄꯣꯠꯅꯦꯕꯀꯣ꯫ ꯑꯗꯒꯤ ꯑꯥꯔꯃꯤ ꯕ꯭ꯔꯤꯒꯦꯗꯤꯌꯔ ꯑꯃ ꯊꯦꯡꯅꯩ, ꯃꯥ ꯍꯥꯏꯅ, "The Paites are, you know, they are at the lower end" ꯀꯥꯏꯅ ꯍꯥꯏꯅ, ꯃꯣꯏꯗꯤ ꯉꯁꯥꯏꯒꯤ ꯔꯤꯁꯤꯚꯤꯡ ꯑꯦꯟ ꯀꯥꯏꯅ, ꯃꯣꯏꯗꯤ "We are slightly soft with them" ꯀꯥꯏꯅ ꯍꯥꯏꯕꯀꯣ꯫ ꯄꯥꯏꯇꯦ ꯃꯤꯆꯪ ꯆꯪꯉꯦꯕ ꯑꯥꯔꯃꯤꯒ ꯑꯁꯥꯝ ꯔꯥꯏꯐꯜꯒ ꯃꯇꯝꯗꯨꯗ꯫ ꯆꯞ ꯃꯥꯟꯅꯅ ꯍꯟꯗꯛꯁꯨ ꯁꯨꯃꯥꯏꯅ ꯇꯧꯗꯅ ꯑꯣꯔꯗꯔ ꯑꯃ ꯐꯪꯕꯗꯒꯤ ꯇꯧꯔꯤꯕ ꯄꯣꯠꯅꯤꯗ ꯑꯩꯅ ꯍꯥꯏꯖꯅꯤꯡꯉꯤꯅ꯫ ꯑꯗꯣ ꯍꯧꯖꯤꯛ ꯐꯥꯎꯗ DGꯅ ꯀꯝꯃ꯭ꯌꯨꯅꯤꯀꯦ ꯑꯃ ꯊꯥꯈꯤꯕꯅꯤ ꯎꯔꯦ꯫ ꯀꯩꯅꯣꯗ ꯉꯁꯥꯏꯒꯤ SP ꯃꯌꯥꯝꯗ ꯆꯠꯂꯨ, ꯌꯦꯡꯁꯜꯂꯨ ꯈꯣꯠꯆꯜꯂꯨ ꯀꯥꯏꯅ, ꯑꯗꯩ ꯖꯣꯏꯟ ꯑꯣꯄꯔꯦꯁꯟ ꯇꯧ ꯀꯥꯏꯅ꯫ ꯕꯠ ꯀꯨꯜꯗꯤꯞ ꯁꯤꯡꯗꯒꯤ ꯆꯦ ꯑꯃ ꯊꯣꯛꯂꯛꯄ ꯎꯗ꯭ꯔꯤ꯫ ꯑꯣꯀꯦ, ꯁ꯭ꯔꯤ ꯕꯤꯔꯦꯟ ꯁꯤꯡꯗꯒꯤ ꯆꯦ ꯑꯃ ꯊꯣꯛꯂꯛꯄ ꯎꯗ꯭ꯔꯤ꯫ ꯁ꯭ꯔꯤ ꯕꯤꯔꯦꯟ ꯁꯤꯡꯗꯤ ꯇꯥꯏꯅꯗ꯭ꯔꯦ꯫ CSO ꯃꯃꯤꯡꯗꯤ ꯄꯜꯂꯔꯣꯏ, ꯌꯥꯝ ꯄꯥꯋꯔꯐꯨꯜ ꯑꯣꯏꯕ CSOꯁꯤꯅ ꯄꯜꯂꯨꯔꯒ ꯑꯃꯨꯛ ꯁꯥꯎꯔꯛꯀꯅꯤ꯫ ꯕꯤꯔꯦꯟ ꯈꯨꯝꯗ꯭ꯔꯤ ꯀꯔꯤꯒꯤꯅꯣ ꯍꯪꯉꯛꯇꯦꯕ꯫ ꯀꯨꯜꯗꯤꯞ ꯁꯤꯡ ꯆꯠꯈ꯭ꯔꯣ, DG ꯆꯠꯈ꯭ꯔꯣ ꯍꯥꯏꯌꯦꯕꯀꯣ꯫ ꯌꯥꯝ ꯁꯦꯡꯅ ꯍꯥꯏꯔꯕꯗꯀꯣ, ꯑꯗꯨꯒꯤ ꯋꯥꯅꯤꯗ꯫ ꯍꯨꯏ ꯉꯥꯎꯔꯒ ꯍꯨꯏꯕꯨ ꯊꯤꯒꯗꯧꯕꯗꯣ ꯊꯤꯗ꯭ꯔꯦ꯫ ꯍꯧꯖꯤꯛ ꯍꯧꯖꯤꯛꯁꯨ ꯑꯣꯖꯥꯅ ꯊꯝꯕꯤꯈꯤꯗꯣ ꯈꯨꯗꯛꯀꯤ ꯍꯧꯖꯤꯛꯀꯤ ꯑꯦꯇꯦꯛ ꯑꯃꯃꯨꯛ ꯆꯠꯊꯔꯛꯄꯒꯤ ꯌꯥꯝ ꯅꯨꯡꯉꯥꯏꯇꯕꯁꯦ ꯂꯩꯔꯦ꯫ ꯁꯤ ꯃꯈꯥ ꯇꯥꯅ ꯑꯃꯨꯛ ꯍꯧꯖꯤꯛ ꯀꯩꯗꯧ ꯆꯠꯊꯔꯛꯀꯗꯣꯏꯅꯣ, ꯀꯨꯀꯤꯅ ꯀꯔꯤ ꯄ꯭ꯂꯥꯟ ꯇꯧꯔꯝꯒꯗꯣꯏꯅꯣ ꯍꯥꯏꯁꯦ ꯑꯃꯨꯛ ꯑꯩꯈꯣꯏ ꯇꯝꯕ ꯌꯥꯝ ꯊꯤꯅ ꯉꯝꯗ꯭ꯔꯦ ꯍꯥꯏꯇꯥꯔꯦ, ꯃꯣꯏꯒꯤ ꯗ꯭ꯔꯣꯟ ꯑꯦꯇꯦꯛꯁꯦ꯫ ꯑꯗꯨꯒ ꯀꯃꯥꯏꯅ ꯇꯧꯕꯅꯣ ꯍꯥꯏꯕ ꯉꯝꯗꯦ꯫ ꯑꯗꯨꯅ ꯍꯧꯖꯤꯛ ꯍꯧꯖꯤꯛꯁꯦ ꯑꯩꯈꯣꯏꯒꯤ ꯀꯣꯀꯣꯃꯤꯒꯤ ꯃꯥꯏꯀꯩꯗꯒꯁꯨ ꯊꯝꯈꯤꯕꯁꯦ, ꯁꯦꯀ꯭ꯌꯨꯔꯤꯇꯤ ꯑꯦꯗꯚꯥꯏꯖꯔ ꯑꯗꯨꯒ DGPꯁꯦ ꯐꯝ ꯊꯥꯗꯣꯛꯎ, ꯃꯁꯤ ꯑꯩꯈꯣꯏꯒꯤ ꯗꯤꯃꯥꯟꯁꯦ ꯃꯣꯏ ꯃꯊꯟꯇꯒꯤ ꯅꯠꯇꯦ, ꯃꯁꯤ ꯈꯨꯗꯛꯇ ꯃꯁꯤꯒꯤ ꯑꯦꯛꯁꯟ ꯂꯧꯈꯠꯇ ꯇꯥꯔꯗꯤ ꯃꯌꯥꯝ ꯑꯄꯨꯟꯕꯒꯤ ꯗꯤꯃꯥꯟ ꯑꯣꯏꯔꯛꯀꯅꯤ꯫ ꯃꯗꯨ ꯊꯣꯛꯂꯛꯄ ꯀꯟꯁꯤꯀ꯭ꯋꯦꯟꯁꯦꯁꯇꯣ ꯌꯥꯝꯅ ꯄꯥꯝꯗꯕ, ꯀꯩꯅꯣ, ꯑꯩꯈꯣꯏꯒꯤ ꯐꯠꯇꯕ ꯍꯥꯏꯕ ꯇꯥꯔꯦ, ꯑꯗꯨ ꯑꯣꯏꯔꯛꯄ ꯌꯥꯏ ꯀꯥꯏꯅ ꯍꯥꯏꯕꯅꯆꯤꯡꯕ ꯋꯥꯐꯝꯁꯦ ꯃꯌꯥꯝ ꯂꯩꯈ꯭ꯔꯦ꯫ ꯃꯁꯤ ꯑꯦꯛꯁꯟ ꯊꯨꯅ ꯂꯧꯈꯠꯍꯟꯅꯤꯡꯕꯒꯤ ꯃꯑꯣꯡꯅꯤ, ꯋꯥꯐꯝꯅꯤꯁꯦ ꯐꯣꯡꯗꯣꯔꯛꯏꯁꯦ꯫ ꯑꯗꯨꯅ ꯌꯥꯝ ꯊꯨꯅ ꯍꯧꯖꯤꯛꯀꯤꯁꯦ ꯑꯊꯨꯕꯒꯤ ꯑꯣꯏꯅ ꯃꯣꯏꯒꯤ, ꯑꯩꯈꯣꯏꯒꯤ ꯁ꯭ꯇꯦꯠꯀꯤ ꯍꯥꯏꯕ ꯇꯥꯔꯦ, ꯔꯦꯁꯄꯣꯟꯁ, ꯑꯗꯨꯒ ꯂꯥꯛꯏꯕꯁꯤꯗ ꯀꯔꯤ ꯔꯤꯑꯦꯛꯁꯟ ꯍꯥꯏꯕ ꯇꯥꯔꯦ, ꯑꯊꯨꯕꯒꯤ ꯑꯣꯏꯅ ꯍꯧꯖꯤꯛꯁꯦ ꯀꯔꯤ ꯇꯧꯍꯟꯅꯤꯡꯉꯤ, ꯀꯔꯤ ꯄꯥꯏꯈꯠꯍꯟꯅꯤꯡꯉꯤ, ꯀꯔꯤ ꯔꯦꯁꯄꯣꯟꯁ ꯇꯧꯍꯟꯅꯤꯡꯉꯤ, ꯄꯥꯕꯨꯡ? ꯉꯁꯤ ꯏꯀꯨꯏ ꯀꯨꯏꯗꯕꯗ ꯁꯦꯟꯖꯝ ꯆꯤꯔꯥꯡꯗ ꯗ꯭ꯔꯣꯟ ꯑꯦꯇꯦꯛ ꯂꯥꯛꯑꯦ ꯍꯥꯏꯔꯤꯁꯦ, ꯁꯦꯟꯖꯝ ꯆꯤꯔꯥꯡꯒ ꯀꯧꯇ꯭ꯔꯨꯛꯀꯁꯦ ꯀꯤꯂꯣꯃꯤꯇꯔ 10 ꯍꯦꯟꯅ ꯂꯥꯞꯅꯕ ꯅꯠꯇꯦ ꯍꯥꯏꯕ꯫ ꯊꯪꯅ ꯊꯪꯅ ꯂꯩꯕ ꯈꯨꯜꯅꯦ, ꯎꯔꯤꯄꯣꯛꯀ ꯁꯒꯣꯜꯕꯟꯒꯨꯝꯕ, ꯌꯥꯝ ꯁꯦꯡꯅ ꯃꯤꯅꯨꯊꯣꯡꯒ ꯁꯣꯏꯕꯝ ꯂꯩꯀꯥꯏꯒꯨꯝꯕꯒꯤ ꯄꯣꯠꯅꯦ ꯍꯥꯏꯕ꯫ ꯍꯥꯏꯕꯒꯤ ꯑꯔꯊꯗꯤ 24 ꯑꯥꯋꯔꯁ ꯂꯦꯞꯁ ꯇꯧꯔ ꯐꯥꯎꯗ ꯁꯔꯀꯥꯔꯒꯤ ꯁ꯭ꯇꯦꯠꯀꯤ ꯁꯥꯏꯠꯇꯒꯤ ꯑꯦꯛꯁꯟ ꯑꯝꯇ ꯂꯧꯗ꯭ꯔꯤ ꯁꯤꯅꯤꯗꯅ꯫ ꯑꯣꯀꯦ, ꯃꯣꯏꯅ ꯑꯥꯔꯃꯤ ꯆꯪꯁꯜꯂꯣ, ꯃꯣꯏ ꯕꯥꯏꯅꯣꯀꯨꯂꯔ ꯊꯥꯔ ꯌꯦꯡꯗꯣꯏꯅꯦ, "ꯑꯥꯔꯃꯤ ꯁꯣꯛꯀꯅꯤ, ꯀꯥꯞꯀꯅꯨ" ꯍꯥꯏꯕ ꯌꯥꯏ, ꯑꯗꯨꯁꯨ ꯆꯪꯁꯟꯗꯦ꯫ ꯑꯗꯨꯗꯒꯤ ꯃꯣꯏꯒꯤ ꯚꯤꯂꯦꯖꯇ ꯂꯩꯕ ꯄꯣꯠꯇꯨ ꯖꯪꯒꯜꯗꯒꯤꯗꯤ ꯂꯩꯔꯣꯏꯗꯅ, ꯃꯣꯏꯁꯨ ꯂꯩꯔꯤꯕ ꯚꯤꯂꯦꯖ ꯑꯦꯔꯤꯌꯥ ꯅꯠꯇ꯭ꯔꯒ ꯑꯗꯨꯋꯥꯏ ꯀꯦꯝ ꯁꯥ ꯂꯩꯔꯝꯒꯅꯦꯕ꯫ ꯑꯗꯨ ꯑꯦꯔꯤꯌꯥꯁꯤꯡꯗꯨ ꯌꯦꯡꯉꯒ ꯃꯣꯏ ꯗ꯭ꯔꯣꯟ ꯊꯥꯒꯠꯂ ꯌꯦꯡ ꯇꯥꯔꯦꯗꯅ, ꯑꯩꯈꯣꯏ ꯀꯦꯃꯦꯔꯥ ꯄꯥꯟꯕ ꯗ꯭ꯔꯣꯟ ꯊꯥꯒꯠꯂ ꯌꯦꯡ ꯇꯥꯔꯦ꯫ ꯏꯂꯥꯏ ꯂꯥꯏꯕ ꯄꯣꯠꯅꯦꯕ꯫ ꯑꯗꯨ ꯄꯣꯠꯇꯤ ꯑꯗꯨ ꯇꯧꯗ꯭ꯔꯦ ꯁꯤꯅꯤ꯫ 24 hours they have slept. ꯃꯣꯏꯒꯤꯗꯤ ꯄꯥꯔꯠ ꯑꯣꯐ ꯁ꯭ꯇ꯭ꯔꯦꯇꯦꯖꯤꯅꯤ, ꯁ꯭ꯇ꯭ꯔꯦꯇꯦꯖꯤ ꯃꯇꯨꯡ ꯏꯟꯅ ꯇꯧꯔꯤꯅꯤ꯫ ꯁꯣꯝ ꯅꯥꯀꯟꯗ ꯉꯁꯤ ꯀꯩꯅꯣꯗꯒꯤ, ꯁꯤꯅꯥꯝ ꯈꯨꯟꯗꯒꯤ ꯀꯩꯅꯣꯒ ꯂꯧꯔꯤ ꯀꯥꯏ ꯍꯥꯏꯔꯤꯁꯦ, ꯃꯣꯏꯗꯤ 360 ꯗꯤꯒ꯭ꯔꯤꯁꯤ ꯃꯣꯏꯅ ꯂꯣꯏꯅ, ꯃꯣꯏ ꯁ꯭ꯄꯣꯠ ꯁ꯭ꯄꯣꯠ ꯂꯩꯔꯕꯅꯤꯅ ꯀꯣꯑꯣꯔꯗꯤꯅꯦꯇꯦꯠ ꯃꯨꯚꯅꯦꯕ ꯇꯧꯔꯛꯏꯁꯦ, ꯄ꯭ꯂꯥꯟꯅꯤ ꯌꯥꯝ ꯁꯦꯡꯅ ꯍꯥꯏꯔꯕꯗ꯫ ꯑꯩꯈꯣꯏꯒꯤꯅ ꯑꯗꯒꯤ ꯁꯦꯀꯦꯟꯂꯤ ꯃꯣꯏꯅ ꯗꯥꯏꯚꯔꯁꯟ ꯇꯦꯛꯇꯤꯛꯁ ꯑꯣꯏ ꯇꯧ, ꯉꯁꯥꯏ ꯃꯣꯏꯅ ꯍꯥꯏꯗꯣ ꯑꯣꯏꯗ ꯀꯥꯞꯄ ꯌꯦꯠꯇ ꯂꯥꯛꯀꯅꯤ, ꯌꯦꯠꯇ ꯀꯥꯞꯄ ꯑꯣꯏ ꯂꯥꯛꯀꯅꯤ, ꯗꯥꯏꯚꯔꯁꯟ ꯇꯦꯛꯇꯤꯛꯁꯅꯦꯕ꯫ ꯊꯥꯏꯅ ꯁꯥꯇ꯭ꯔ ꯃꯌꯥꯝꯅ ꯃꯩ ꯊꯥꯕ ꯃꯇꯝꯗ ꯐꯥꯌꯔ ꯕ꯭ꯔꯤꯒꯦꯗꯁꯦ ꯁꯒꯣꯜꯕꯟꯗ ꯃꯩ ꯊꯥꯗ ꯇꯥꯔꯒꯗꯤ, ꯀꯩꯅꯣ, ꯊꯥꯡꯃꯩꯕꯟꯗ ꯃꯩ ꯆꯥꯛꯑꯦꯅ ꯐꯥꯌꯔ ꯕ꯭ꯔꯤꯒꯦꯗ ꯊꯥꯡꯃꯩꯕꯟꯗ ꯊꯥꯖꯤꯜꯂ ꯁꯒꯣꯜꯕꯟꯗ ꯊꯥꯕꯒꯤ ꯇꯦꯛꯇꯤꯛꯁ ꯑꯃ ꯁꯤꯖꯤꯟꯅꯔꯝꯃꯦꯕ ꯑꯩꯅ ꯈꯪꯍꯧꯕꯗ꯫ 1980s, 90sꯒꯤ ꯋꯥꯔꯤꯅꯤ ꯑꯩꯈꯣꯏꯅ ꯂꯤꯔꯤꯁꯦ꯫ ꯑꯣꯀꯦ, ꯂꯥꯏꯛꯋꯥꯏꯁ ꯃꯣꯏꯅ ꯇꯧꯔꯤꯁꯤ ꯌꯦꯠꯇ ꯀꯥꯞꯁꯤꯜꯂꯅꯤ, ꯑꯗꯩ ꯌꯦꯠꯂꯣꯝꯗ ꯑꯦꯇꯦꯛ ꯂꯥꯛꯏꯅ ꯆꯪꯉꯦꯅ ꯑꯣꯏꯔꯣꯝꯗ ꯑꯃꯨꯛ ꯊꯣꯝꯃꯛꯄꯅꯤꯗꯅ꯫ ꯗꯥꯏꯚꯔꯖꯅꯔꯤ ꯇꯦꯛꯇꯤꯛꯁ ꯀꯧꯏ ꯃꯁꯤ ꯋꯥꯔꯐꯦꯌꯔꯗ꯫ ꯑꯣꯀꯦ, ꯅꯥꯎ ꯅꯅꯥꯎꯅꯕꯨꯗꯤ ꯌꯥꯝ ꯐꯖꯅ ꯍꯥꯏꯕꯤꯔꯤ, ꯁꯔꯀꯥꯔ ꯃꯊꯛꯇ ꯍꯥꯏꯕꯤꯗꯦ, ꯀꯩꯝꯇ ꯍꯥꯏꯗꯦ ꯈꯣꯠꯇꯦ, ꯆꯨꯝꯃꯦ꯫ ꯑꯗꯨꯒ ꯁꯔꯀꯥꯔ ꯇꯣꯛ ꯑꯩꯈꯣꯏ ꯈꯨꯟꯖꯥ ꯉꯥꯛꯇ ꯇꯧꯁꯦ ꯍꯥꯏꯕꯁꯤ ꯐꯖꯕ ꯋꯥꯅꯤ, ꯄꯦꯟꯃꯟꯗꯗꯅ ꯉꯥꯡꯉꯛꯏꯕ ꯄꯣꯠꯅꯤ꯫ ꯑꯗꯨꯕꯨ ꯁꯔꯀꯥꯔ ꯑꯃꯗꯤ ꯂꯩꯔꯤꯗꯅ ꯑꯩꯈꯣꯏ ꯁꯤꯗ꯫ ꯏꯟꯗꯤꯌꯥꯟ ꯀꯣꯟꯁꯇꯤꯇ꯭ꯌꯨꯁꯟ ꯍꯥꯏꯕ ꯑꯃ ꯂꯩꯔꯤ, MP ꯊꯥꯒꯠꯂꯤ, MLA ꯊꯥꯒꯠꯂꯤ, ꯆꯤꯐ ꯃꯤꯅꯤꯁꯇꯔ ꯂꯩꯔꯤ꯫ ꯆꯤꯐ ꯃꯤꯅꯤꯁꯇꯔ ꯄꯥꯋꯔ ꯌꯥꯎꯕ ꯌꯥꯎꯗꯕꯗꯨꯅ ꯇꯣꯉꯥꯟꯕ ꯑꯃꯅꯦꯕꯀꯣ꯫ ꯑꯗꯨꯒ ꯍꯧꯖꯤꯛ ꯂꯨꯔꯤꯁꯤ ꯏꯅꯥꯎ, ꯑꯩꯈꯣꯏ ꯊꯧꯅꯥ ꯌꯥꯝ ꯂꯩꯅ ꯈꯨꯠꯇ ꯈꯨꯠꯂꯥꯏ ꯄꯥꯏꯔꯒ ꯂꯥꯟ ꯊꯦꯡꯅꯕ ꯆꯠꯂꯦꯅ ꯉꯁꯤ ꯍꯌꯦꯡ ꯍꯜꯂꯛꯀꯅꯤ ꯍꯜꯂꯛꯑꯣꯏꯗ꯭ꯔꯥ ꯈꯪꯗꯈꯩ ꯆꯠꯂꯤꯁꯦ, I salute you, okay? ꯑꯩꯅ ꯉꯝꯗꯕ ꯊꯕꯛꯅꯦꯕ꯫ ꯑꯗꯨꯕꯨ ꯂꯨꯔꯤꯗꯤ ꯃꯅꯤꯄꯨꯔ ꯗꯤꯐꯦꯟꯁ ꯐꯣꯔꯁ ꯍꯥꯏꯅ ꯂꯧꯔꯁꯤ ꯄꯨꯟꯅ꯫ ꯃꯁꯤ ꯕꯤꯔꯦꯟ ꯗꯤꯐꯦꯟꯁ ꯐꯣꯔꯁ ꯍꯥꯏꯅ ꯎꯒꯦ ꯇꯧꯕ ꯄꯣꯂꯤꯇꯤꯀꯦꯜꯂꯤ ꯌꯦꯡꯕ ꯑꯃ ꯂꯥꯛꯑꯦꯕ꯫ ꯍꯥꯏꯕ ꯌꯥꯗ꯭ꯔꯗꯤ ꯕꯤꯔꯦꯟꯅ ꯆꯩꯕꯁꯦ ꯃꯅꯤꯄꯨꯔꯗ ꯆꯩꯕꯒꯤ ꯄꯣꯠ ꯑꯃ, CM Biren ꯇꯣꯛꯎ ꯀꯥꯏ ꯍꯥꯏꯕꯁꯦ ꯀꯩꯗꯧꯕꯩ ꯍꯥꯏꯗꯣꯏꯅꯣ, ꯇꯣꯛꯀꯗꯣꯏꯅꯣ ꯀꯥꯏꯅ꯫ ꯑꯩ ꯃꯁꯦ ꯊꯥꯏꯅ ꯑꯩꯉꯣꯟꯗ ꯃꯦꯒꯤ 26, 2023ꯗ ꯑꯩꯅ ꯌꯥꯝ ꯐꯖꯅ ꯍꯥꯏꯈꯤ, ꯃꯦ 3rdꯀꯤ ꯔꯦꯂꯤ ꯑꯗꯨ ꯀꯩꯗꯧꯕꯩ ꯆꯠꯂꯤꯅꯣ? CMꯒꯤ ꯁꯦꯀꯦꯟ ꯋꯥꯏꯐꯁꯦ ꯀꯨꯀꯤ ꯃꯌꯥꯝ ꯁꯞꯄꯣꯔꯠ ꯇꯧꯔ ꯀꯥꯈꯤꯕꯅꯤꯅ ꯀꯨꯀꯤ ꯚꯣꯇꯔꯁ ꯃꯌꯥꯝꯗꯨ ꯃꯥ ꯁꯞꯄꯣꯔꯇꯔꯁꯤꯡꯗꯨ ꯑꯒꯦꯟꯁꯇ ꯂꯦꯞꯅꯅ ꯇꯧꯕꯅꯦꯅ ꯍꯥꯏꯕꯀꯣ꯫ ꯑꯗꯒꯤ ꯃꯇꯝꯗꯨꯗ ꯑꯩꯉꯣꯟꯗ ꯂꯥꯛꯈꯤꯕ ꯄꯕ꯭ꯂꯤꯛ ꯔꯤꯌꯦꯛꯁꯟꯁꯦ ꯀꯃꯥꯏꯅ ꯇꯧꯏ? ꯀꯨꯀꯤꯅꯁꯨ ꯕꯤꯔꯦꯟ ꯔꯤꯖꯥꯏꯟ ꯇꯧ ꯍꯥꯏ, ꯌꯥꯝꯕꯦꯝ ꯂꯥꯏꯔꯦꯝꯕꯤꯅꯁꯨ ꯕꯤꯔꯦꯟ ꯔꯤꯖꯥꯏꯟ ꯇꯧ, ꯌꯥꯝꯕꯦꯝ ꯂꯥꯏꯔꯦꯝꯕꯤ ꯅꯨꯄꯤꯁꯦ ꯀꯨꯀꯤ ꯅꯨꯄꯤꯔ ꯀꯥꯏꯅ ꯍꯪꯉꯛꯏꯅꯦ꯫ ꯁꯤꯒꯤ ꯄꯣꯠꯅꯦꯕ ꯂꯥꯛꯏꯁꯦ꯫ ꯃꯥꯏ ꯅꯨꯄꯤꯁꯦ ꯀꯨꯀꯤ ꯅꯨꯄꯤꯔ? ꯑꯩ ꯅꯠꯇꯦ, ꯂꯩꯁꯥ ꯊꯤꯟꯕꯅꯦ ꯍꯥꯏꯕꯨꯗꯤ꯫ Okay, but the point is, ꯑꯩꯅ ꯍꯥꯏꯖꯔꯤꯁꯦ, ꯃꯅꯤꯄꯨꯔ ꯗꯤꯐꯦꯟꯁ ꯐꯣꯔꯁꯁꯦ ꯕꯤꯔꯦꯟ ꯗꯤꯐꯦꯟꯁ ꯐꯣꯔꯁ ꯑꯣꯏꯅ ꯎꯍꯟꯕꯤꯒꯅꯨ, ꯏꯗꯔ ꯗꯥꯏꯔꯦꯛꯂꯤ ꯑꯣꯔ ꯏꯟꯗꯥꯏꯔꯦꯛꯂꯤ꯫ ꯃꯗꯨꯅ ꯑꯩꯈꯣꯏꯒꯤ ꯌꯨꯅꯤꯇꯤ, ꯀꯩꯅꯣꯁꯤꯗ ꯁꯣꯛꯀꯅꯦꯕ, ꯑꯩꯈꯣꯏꯒꯤ ꯏꯊꯣꯁꯁꯤꯗ꯫ ꯑꯗꯨꯒ ꯑꯩꯈꯣꯏ ꯁ꯭ꯇꯦꯠꯁꯦ ꯐꯦꯂꯔꯅꯦ, ꯁ꯭ꯇꯦꯠ ꯐꯦꯜ ꯑꯣꯏꯕꯩ ꯑꯥꯔꯊ ꯀꯩꯅꯣꯅꯦꯕꯀꯣ꯫ ꯑꯦꯔꯤꯌꯦꯜ ꯋꯥꯔꯐꯦꯌꯔ ꯇꯧꯔ ꯐꯥꯎꯗ 24 ꯑꯥꯋꯔꯁꯇ ꯑꯦꯛꯁꯟ ꯂꯩꯇ꯭ꯔꯦ, ꯁ꯭ꯇꯦꯠ ꯐꯦꯜ ꯑꯣꯏꯔꯕꯅꯦꯕ꯫ ꯏꯟꯗꯤꯌꯟ ꯁ꯭ꯇꯦꯠꯁꯦ ꯃꯅꯤꯄꯨꯔꯗ ꯂꯩꯇ꯭ꯔꯦ ꯍꯥꯏꯁꯦ, ꯃꯁꯤ ꯍꯔꯤꯌꯥꯅꯥꯗ ꯇꯧꯔꯝꯃꯨꯅꯦ, ꯄꯟꯖꯥꯕ ꯇꯧꯔꯝꯃꯨꯅꯦ, ꯃꯍꯥꯔꯥꯁꯇ꯭ꯔ ꯇꯧꯔꯝꯃꯨꯅꯦ, ꯄꯨꯡꯖꯥꯎ ꯊꯤꯟꯗꯅ ꯏꯟꯇꯔꯅꯦꯁꯅꯦꯜ ꯀꯩꯅꯣ ꯑꯣꯏꯔꯅꯤ ꯍꯥꯏꯕ꯫ ꯑꯗꯣ ꯀꯥꯁꯃꯤꯔꯗ ꯇꯧꯔꯐꯥꯎ ꯑꯣꯏꯔꯅꯤ, ꯀꯥꯁꯃꯤꯔ ꯇꯧꯔꯐꯥꯎ ꯑꯣꯏꯔꯅꯤ ꯍꯥꯏꯗꯤ ꯀꯩꯅꯣꯗ, ꯀꯥꯁꯃꯤꯔꯁꯤ ꯏꯟꯇꯔꯅꯦꯁꯅꯦꯜ ꯐꯣꯀꯁ ꯂꯩꯕꯒꯤꯅꯤ ꯀꯣ꯫ ꯑꯗꯨꯒ ꯏꯟꯗꯤꯌꯥꯒꯤꯁꯨ ꯂꯩ, ꯄꯥꯀꯤꯁꯇꯥꯟꯒꯤꯁꯨ ꯂꯩ꯫ ꯑꯗꯨꯅ ꯑꯗꯣ ꯑꯩꯈꯣꯏ ꯁ꯭ꯋꯥꯏ ꯇꯧꯔꯒ ꯍꯦꯛꯇ ꯌꯥꯅꯤ ꯍꯥꯏꯕ ꯄꯣꯠꯁꯤꯃꯗꯤ ꯌꯥꯔꯣꯏ꯫ ꯑꯗꯨ ꯑꯩꯅ ꯍꯥꯏꯖꯅꯤꯡꯉꯤꯗꯤ ꯂꯣꯏꯁꯤꯜꯂꯛꯄꯁꯤꯗ, ꯆꯤꯐ ꯃꯤꯅꯤꯁꯇꯔ ꯍꯛꯁꯦꯜ ꯇꯦꯟꯕꯥꯟ ꯁ꯭ꯀꯤꯝ ꯍꯥꯏꯅ ꯑꯃ ꯂꯩꯕꯅꯤ꯫ ꯑꯁꯤꯒꯤ ꯃꯇꯨꯡꯗ ꯆꯤꯐ ꯃꯤꯅꯤꯁꯇꯔ ꯁꯣꯔꯥ ꯇꯦꯡꯕꯥꯡ ꯁ꯭ꯀꯤꯝ ꯍꯥꯏꯅ ꯑꯃ ꯁꯦꯝꯕꯤꯔꯣ꯫ ꯅꯠꯇ꯭ꯔꯒ ꯑꯗꯨ ꯐꯪꯉꯣꯏ ꯍꯥꯏꯔꯒꯅ ꯁꯣꯔꯥꯠ ꯃꯔꯨꯞ ꯑꯃ ꯂꯤꯡꯈꯠꯂꯁꯤ ꯂꯅꯥꯏ ꯑꯣꯏꯅ꯫ ꯁꯤꯡꯂꯨꯞꯀꯤ ꯇꯥꯏꯞꯇ ꯁꯣꯔꯥꯠ ꯃꯔꯨꯞ ꯑꯣꯏꯅ꯫ ꯑꯍꯥꯟꯕꯅ ꯀꯅꯥ ꯐꯥꯎꯒꯗꯣꯏ ꯈꯣꯠꯀꯗꯣꯏ ꯂꯣꯇꯔꯤ ꯇꯧ ꯇꯥꯕꯅꯦ ꯑꯗꯨꯗꯤ꯫ ꯑꯣꯀꯦ, ꯁꯤꯅ ꯁ꯭ꯂꯥꯏꯠ, ꯀꯩꯅꯣꯅꯤ, ꯄꯣꯂꯤꯇꯤꯛꯁ ꯌꯥꯎꯗꯕ ꯌꯥꯔꯣꯏꯅ ꯀꯣ꯫ ꯄꯣꯂꯤꯇꯤꯛꯁ ꯌꯥꯎꯗꯕ ꯌꯥꯔꯣꯏ꯫ ꯒꯚꯔꯟꯃꯦꯟ ꯑꯃ ꯂꯩꯇꯕ ꯌꯥꯔꯣꯏ꯫ ꯒꯚꯔꯟꯃꯦꯟ ꯂꯩꯇ꯭ꯔ ꯄ꯭ꯔꯦꯁꯤꯗꯦꯟꯁꯨ ꯂꯩ ꯇꯥꯕꯅꯦ꯫ ꯄ꯭ꯔꯦꯁꯤꯗꯦꯟꯁꯨ ꯒꯚꯔꯟꯃꯦꯟꯅꯦ꯫ ꯏꯂꯦꯛꯇꯦꯠ ꯑꯣꯏꯕ ꯃꯤꯁꯤꯡꯗ ꯄꯨꯕ ꯉꯝꯗ꯭ꯔꯦ ꯍꯥꯏꯔꯒ ꯄ꯭ꯔꯦꯁꯤꯗꯦꯟ ꯔꯨꯜ ꯊꯝꯃꯛꯏꯅꯦꯕ꯫ ꯑꯗꯣ ꯊꯥ 6 ꯅꯠꯇ꯭ꯔꯒ ꯆꯍꯤ ꯑꯃ ꯂꯩꯔꯀꯥꯟꯗ ꯑꯃꯨꯛ ꯏꯂꯦꯛꯁꯟ ꯇꯧꯔꯒ ꯑꯃꯨꯛ ꯏꯂꯦꯛꯇꯦꯠ ꯃꯦꯝꯕꯔ ꯃꯌꯥꯝꯗꯣ ꯍꯥꯞꯄꯛꯀꯗꯣꯔꯤꯅꯦꯕꯀꯣ꯫ ꯑꯗꯨ ꯒꯚꯔꯟꯃꯦꯟꯗꯤ ꯂꯩꯇꯕ ꯌꯥꯔꯣꯏ, ꯑꯗꯨꯒ ꯃꯈꯣꯏꯒꯤ ꯔꯦꯁꯄꯣꯟꯁꯤꯕꯤꯂꯤꯇꯤ ꯁꯔꯚ ꯇꯧꯕ ꯌꯥꯔꯣꯏ꯫ ꯑꯩ ꯑꯃ ꯅꯤꯡꯁꯤꯡꯉꯤ, 2023ꯗ ꯅꯨꯄꯤ ꯑꯃꯅꯤ, ꯃꯥꯁꯤ ꯀꯁꯥꯔꯗ ꯄꯣꯛꯑꯒ ꯖꯤꯔꯤꯗ ꯂꯩꯔꯒ ꯏꯝꯐꯥꯜꯗ ꯇꯧꯕꯅꯦ꯫ ꯃꯥ ꯏꯝꯐꯥꯜ ꯀꯣꯂꯦꯖꯇ ꯁꯦꯃꯤꯅꯥꯔ ꯑꯃ ꯇꯧ, ꯋꯥꯛꯁꯣꯞꯀꯨꯝꯕ ꯑꯃ ꯇꯧꯏ꯫ ꯃꯗꯨꯗ ꯑꯣꯖꯥ ꯈꯥꯏꯗꯦꯝ ꯇꯥꯃꯅꯤꯁꯨ ꯌꯥꯎꯕꯅꯦ꯫ ꯀꯩꯅꯣ ꯃꯥꯅ ꯍꯥꯏꯁꯦ, ꯀꯔꯤꯒꯤꯅꯣ ꯑꯩꯈꯣꯏ ꯑꯉꯥꯡꯁꯤꯡꯁꯤꯅ ꯁ꯭ꯀꯨꯜ ꯀꯣꯂꯦꯖ ꯀꯥꯗꯧ ꯂꯩꯗꯧ ꯑꯉꯥꯡꯁꯤꯡꯁꯤꯅ ꯈꯨꯠꯂꯥꯏ ꯄꯥꯏ ꯆꯠꯇꯣꯏꯁꯦ? ꯑꯁꯥꯝ ꯔꯥꯏꯐꯜ ꯂꯩꯔꯦ, ꯃꯅꯤꯄꯨꯔ ꯔꯥꯏꯐꯜ ꯂꯩꯔꯦ, IRB ꯂꯩ, ꯃꯣꯏꯁꯦ ꯆꯪꯍꯟꯗꯧꯅꯦꯅ ꯍꯥꯏꯕ꯫ ꯅꯨꯄꯤꯁꯦ ꯅꯝꯗꯅ ꯃꯌꯥꯝ ꯃꯃꯥꯡꯗ ꯂꯥꯜꯂꯦ ꯍꯥꯏꯖꯜꯂꯦ꯫ ꯀꯩꯅꯣ, ꯑꯩꯈꯣꯏ ꯈꯨꯠꯂꯥꯏ ꯄꯥꯏꯒꯅꯨ ꯍꯥꯏꯔꯨꯕꯒꯤ꯫ ꯃꯥ ꯍꯥꯏꯅ ꯁ꯭ꯇꯦꯠꯀꯤ ꯔꯦꯁꯄꯣꯟꯁꯤꯕꯤꯂꯤꯇꯤꯅꯦ ꯍꯥꯏꯔꯨꯕꯅꯦꯕ꯫ ꯁ꯭ꯇꯦꯠꯀꯤ ꯔꯦꯁꯄꯣꯟꯁꯤꯕꯤꯂꯤꯇꯤꯁꯦ ꯑꯩꯈꯣꯏꯅ ꯄꯥꯏꯁꯟꯐꯝ ꯊꯣꯛꯇꯦ꯫ ꯂꯝꯕꯤ ꯁꯦꯝꯒꯦ ꯍꯥꯏꯅ ꯑꯩꯈꯣꯏ ꯂꯅꯥꯏ ꯄꯩꯁꯥ ꯈꯥꯏ ꯁꯦꯝꯗꯦꯗꯅ꯫ ꯁꯔꯀꯥꯔꯒꯤ PWD ꯂꯩꯔꯤ, IFCD ꯂꯩꯔꯤ, ꯀꯩꯅꯣ ꯂꯩꯔꯤ, PMGSY ꯂꯩꯔꯤ, ꯃꯣꯏꯅ ꯃꯣꯏ ꯁꯦꯝꯃꯒ ꯊꯣꯛꯑꯦꯕꯀꯣ꯫ ꯃꯥꯏ ꯃꯥꯏ ꯑꯦꯖꯦꯟꯁꯤ ꯂꯩꯕ ꯑꯃ ꯊꯣꯛꯑꯦ꯫ ꯑꯗꯨꯅ ꯃꯅꯤꯄꯨꯔ ꯔꯥꯏꯐꯜꯁ ꯂꯩꯔꯝꯃꯤ, IRB ꯂꯩꯔꯤꯕꯅꯤ, ꯑꯗꯒꯤ IRB ꯂꯧꯕꯗ ꯀꯌꯥ ꯂꯧꯒꯦ ꯈꯣꯠꯂꯦ ꯑꯗꯨꯝꯕꯗ ꯇꯣꯉꯥꯟꯕ ꯋꯥꯐꯝ ꯑꯃ ꯑꯣꯏꯔꯅꯤ꯫ Okay, but we have adequate state force, but ꯂꯤꯗꯔꯁꯤꯞꯅ, ꯄꯨꯂꯤꯁꯁꯤꯁꯨ leadership ꯑꯃ ꯆꯪꯉꯤ꯫ ꯃꯗꯨꯒꯤ ꯂꯤꯗꯔꯁꯤꯞꯇꯨ ꯔꯥꯖꯤꯕ ꯁꯤꯡꯁꯤꯅ ꯉꯔꯥꯡ ꯄꯦꯔꯥꯆꯨꯠ ꯂꯦꯟꯗꯤꯡ ꯇꯧꯔꯒ ꯇꯥꯔꯛꯄ, ꯅꯍꯥꯟꯈꯩꯅ ꯃꯈꯥꯗꯒꯤ ꯂꯥꯛꯑꯒ SP ꯀꯔꯤꯒ ꯗꯤꯁꯇ꯭ꯔꯤꯛꯀꯤ ꯎꯔꯒ ꯀꯥꯈꯠꯂꯒ DG ꯑꯣꯏꯔꯛꯄꯅꯤꯗꯅ꯫ ꯑꯗꯨ ꯅꯠꯇꯕ, ꯁꯤꯗꯒꯤ ꯊꯣꯛ ꯂꯥꯎꯅ ꯂꯥꯛꯑꯒ, ꯂꯦꯟꯗꯤꯡ ꯂꯥꯛꯑꯒ, DG ꯑꯣꯏꯅ ꯂꯥꯛꯑꯒ, ꯃꯥ ꯃꯩꯇꯩꯂꯣꯟꯁꯨ ꯈꯪꯕ ꯅꯠꯇꯦ, ꯑꯃꯁꯨ ꯈꯪꯗꯦ, ꯑꯗꯨꯒ ꯃꯥꯒꯤ ꯀꯣꯑꯣꯔꯗꯤꯅꯦꯁꯟ ꯀꯌꯥ ꯂꯩꯕꯅꯣ, ꯑꯗꯨ ꯃꯥ ꯐꯤꯜꯗ ꯆꯠꯂꯨꯔꯕ ꯍꯪꯗꯣꯏꯅꯦꯕ꯫ ꯃꯥ ꯃꯁꯥꯃꯛ ꯉꯁꯤ, ꯉꯔꯥꯡ ꯅꯨꯡꯗꯥꯡ ꯋꯥꯏꯔꯝ ꯆꯪꯒꯗꯕꯅꯤ ꯀꯩꯅꯣ꯫ DG ꯆꯪꯗ ꯃꯌꯥꯝ ꯏꯟꯅꯔꯛꯀꯅꯤꯗꯅ꯫ ꯑꯗꯨ ꯇꯧꯔꯕ꯭ꯔꯕ? Has he gone? ꯉꯁꯤ ꯐꯥꯎꯁꯤꯗ ꯑꯩ DIG ꯑꯃ ꯊꯥꯈ꯭ꯔꯦ ꯍꯥꯏꯔꯒ, "DG, what the hell are you doing here? Go" ꯍꯥꯏꯅ ꯑꯗꯨꯝ ꯍꯥꯏ ꯇꯥꯕ ꯅꯠꯇ꯭ꯔꯣ? ꯀꯧꯊꯣꯛꯏꯁꯦ ꯑꯔꯥꯞꯄ ꯂꯝ ꯅꯠꯇꯦꯕ, ꯃꯣꯔꯦ ꯅꯠꯇꯦꯕ꯫ ꯌꯥꯝ ꯅꯨꯡꯉꯥꯏꯖꯩ, ꯄꯥꯕꯨꯡ꯫ ꯑꯩ ꯑꯔꯣꯏꯕ ꯔꯥꯎꯟꯒꯤꯁꯤ ꯑꯩ ꯄꯥꯕꯨꯡ ꯍꯧꯖꯤꯛꯀꯤ ꯑꯩ ꯀ꯭ꯋꯦꯁꯟ ꯑꯝꯇꯪ ꯄꯨꯈꯠꯆꯒꯦ ꯄꯥꯕꯨꯡ꯫ ꯃꯦꯒꯤ 23, 2023 ꯃꯦꯒꯤ 3rd ꯁꯤꯗꯩꯗ ꯆꯠꯈꯤꯕ ꯔꯦꯂꯤꯁꯤ, ꯄꯤꯁ ꯁꯣꯂꯤꯗꯥꯔꯤꯇꯤꯒꯤ ꯔꯦꯂꯤꯁꯤ, ꯃꯁꯤꯗꯒꯤ ꯂꯥꯛꯄ ꯀꯩꯅꯣ ꯉꯥꯛꯇꯅꯦ ꯍꯥꯏꯕ ꯇꯥꯔꯦ꯫ ꯃꯊꯪ ꯃꯊꯪ ꯑꯩꯈꯣꯏꯒꯤ ꯆꯩꯊꯦꯡꯁꯦ ꯉꯁꯤ ꯐꯥꯎꯕ ꯑꯩꯈꯣꯏ ꯐꯪꯉꯒ ꯂꯩꯔꯦ꯫ ꯑꯗꯨꯅ ꯀꯩꯅꯣꯗ ꯆꯠꯈꯤꯕ, ꯊꯥꯡꯖ ꯅꯨꯃꯤꯠꯇ ꯆꯠꯈꯤꯕ ꯄꯤꯁ ꯔꯦꯂꯤꯁꯤꯗꯁꯨ ꯚꯥꯏꯑꯣꯂꯦꯟꯁꯀꯤ ꯃꯁꯛ ꯃꯌꯥꯝ ꯑꯃ ꯄꯨꯈꯤ꯫ ꯑꯗꯨꯁꯨ ꯊꯣꯛꯇ꯭ꯔꯤ ꯀꯥꯟꯗ ꯃꯌꯥꯝꯁꯦ ꯔꯦꯂꯤꯁꯤꯒꯤ ꯃꯇꯨꯡꯗ ꯃꯃꯥꯡꯗ ꯇꯧꯒꯗꯣꯏ ꯀꯔꯤ ꯁ꯭ꯇ꯭ꯔꯦꯇꯦꯖꯤ ꯇꯧꯔꯛꯀꯅꯤ, ꯀꯔꯤ ꯊꯣꯛꯂꯛꯀꯅꯤ ꯍꯥꯏꯕꯅꯆꯤꯡꯕ ꯃꯁꯤ ꯊꯤꯡꯍꯧꯕꯅ ꯐꯩ ꯀꯥꯏꯅ ꯃꯌꯥꯝ ꯇꯧꯏ꯫ ꯑꯗꯨ ꯃꯣꯏ ꯉꯝꯗꯅ ꯑꯗꯨꯝ ꯆꯠꯈ꯭ꯔꯦ꯫ ꯁꯤꯒꯤ ꯄꯣꯠꯁꯦ ꯂꯩꯔꯦ꯫ ꯃꯇꯨꯡꯗ ꯑꯃꯨꯛ ꯉꯔꯥꯡꯒꯤ ꯑꯃꯨꯛ ꯏꯔꯥꯡꯁꯦ ꯊꯣꯛꯂꯛꯑꯦ꯫ ꯉꯔꯥꯡ ꯍꯧꯈꯤꯕ ꯍꯧꯖꯤꯛꯀꯤ ꯇꯦꯟꯁꯟꯁꯦ ꯂꯥꯛꯄꯗꯒꯤ ꯍꯧꯖꯤꯛꯇꯤ ꯑꯩꯈꯣꯏꯒꯤ ꯁ꯭ꯇ꯭ꯔꯦꯇꯦꯖꯤꯁꯦ ꯀꯥꯡꯂꯨꯞ ꯃꯁꯦꯟꯒꯤ ꯃꯔꯛꯇ ꯑꯩꯈꯣꯏꯒꯤ ꯇꯦꯟꯁꯟ ꯃꯌꯥꯝ ꯑꯃ ꯊꯣꯛꯂꯛꯄ, ꯑꯗꯨꯒ ꯀꯨꯀꯤ ꯐꯨꯔꯨꯞꯁꯤꯡꯁꯤꯅ ꯃꯆꯥꯁꯤꯡꯒꯤ ꯌꯣꯝꯁꯤꯟꯅꯕ ꯃꯣꯏꯒꯤ ꯀꯩꯅꯣꯁꯤ, ꯌꯨꯅꯤꯐꯤꯀꯦꯁꯟ ꯁꯥꯒꯠꯅꯕ ꯍꯣꯠꯅꯔꯛꯄꯒꯤ ꯁꯤꯗꯒꯤ ꯇꯦꯟꯁꯟ ꯃꯌꯥꯝ ꯑꯃꯁꯨ ꯂꯩꯕ ꯇꯥꯔꯦ꯫ ꯑꯩꯈꯣꯏꯅ ꯉꯁꯤꯒꯤ ꯁꯤ ꯀꯃꯥꯏꯅ ꯌꯦꯡꯕ ꯌꯥꯏ? ꯃꯁꯤꯅ ꯇꯣꯉꯥꯟ ꯇꯣꯉꯥꯟ ꯂꯩꯔꯤꯕ ꯂꯝꯗꯝꯁꯤ ꯂꯩꯔꯤꯕ ꯒ꯭ꯔꯨꯞꯁꯤꯡꯁꯤꯒꯤ ꯃꯔꯛꯁꯤꯗ ꯑꯩꯈꯣꯏ ꯂꯩꯔꯤꯕ ꯇꯦꯟꯁꯟꯁꯤꯃꯅ ꯍꯦꯟꯒꯠꯂꯛꯄ ꯌꯥꯏ ꯀꯥꯏꯅꯒ, ꯑꯗꯨꯒꯨꯝꯕꯒꯤ ꯑꯩꯈꯣꯏꯅ ꯄꯔꯁꯄꯦꯛꯇꯤꯞ ꯑꯃꯗꯒꯤꯒꯗꯤ ꯌꯦꯡꯕ ꯌꯥꯕ꯭ꯔꯥ? ꯀꯃꯥꯏꯅ ꯊꯝꯕꯤꯅꯤꯡꯉꯤ? ꯇꯥꯡ 3ꯒꯤ ꯔꯦꯂꯤꯒꯤ ꯃꯇꯨꯡꯗ ꯑꯗꯨꯅ ꯈꯨꯗꯛꯇ ꯑꯗꯨꯝ ꯍꯧꯈ꯭ꯔꯦꯗꯅ꯫ ꯉꯔꯥꯡꯒꯤꯁꯨ ꯆꯞ ꯃꯥꯟꯅꯩ, ꯔꯦꯂꯤ ꯂꯣꯏꯔꯒ ꯅꯣꯡꯉꯥꯜꯂꯒꯅꯦꯕ ꯇꯧꯔꯤꯁꯦ꯫ ꯐꯣꯂꯣ ꯑꯞꯅ ꯑꯍꯥꯟꯕꯗꯅ AKꯅ ꯀꯥꯞꯄꯦ, M16ꯅ ꯀꯥꯞꯄꯦ, ꯍꯟꯗꯛꯅ ꯑꯦꯔꯣꯄ꯭ꯂꯦꯟ ꯄꯥꯏꯕꯃꯛꯇꯤ ꯉꯝꯗꯕꯅꯤꯅ ꯗ꯭ꯔꯣꯟ ꯇꯧꯔ ꯊꯥꯗꯔꯛꯏꯅꯦꯕ꯫ ꯇꯦꯛꯅꯣꯂꯣꯖꯤ ꯆꯞ ꯃꯥꯟꯅꯩ꯫ ꯑꯄꯥꯆꯦ ꯍꯦꯂꯤꯀꯣꯞꯇꯔ ꯏꯟꯗꯤꯌꯥꯒꯤꯁꯨ ꯂꯩꯔꯝꯃꯦ, ꯁꯤꯖꯤꯟꯅꯔ ꯀꯥꯞꯄꯩ ꯃꯍꯨꯠꯇ ꯗ꯭ꯔꯣꯟ ꯃꯤ ꯁꯤꯗꯅꯕ ꯍꯥꯏꯅ ꯗ꯭ꯔꯣꯟ, ꯑꯃꯦꯔꯤꯀꯥꯅꯒ ꯔꯁꯤꯌꯥꯅꯒ ꯇꯧꯔꯤꯁꯦ ꯃꯤ ꯁꯤꯗꯅꯕ ꯍꯥꯏꯅ ꯗ꯭ꯔꯣꯟ ꯁꯤꯖꯤꯟꯅꯩꯅꯦꯕ꯫ ꯆꯞ ꯃꯥꯟꯅꯩ꯫ ꯍꯦꯂꯤꯀꯣꯞꯇꯔ ꯂꯥꯛꯑ ꯀꯥꯞꯄꯗꯤ ꯀꯩꯅꯣꯅ, LMGꯅ ꯈꯞꯄꯁꯨ ꯄꯥꯅꯦꯕ ꯍꯦꯂꯤꯀꯣꯞꯇꯔꯗꯣ꯫ ꯑꯣꯀꯦ, ꯑꯗꯣ ꯗ꯭ꯔꯣꯟ ꯁꯤꯖꯤꯟꯅꯩ ꯆꯞ ꯃꯥꯟꯅꯩ ꯑꯅꯤꯃꯛꯇꯣ꯫ ꯀꯨꯀꯤꯒꯤ ꯔꯦꯂꯤ ꯈꯨꯗꯤꯡꯃꯛ ꯚꯥꯏꯑꯣꯂꯦꯟꯁꯅ ꯂꯣꯏꯅꯩ ꯍꯥꯏꯕꯗꯨꯒꯤ ꯋꯥꯅꯦꯕꯀꯣ꯫ ꯇꯦꯟꯁꯟꯗꯤ ꯑꯁꯨꯛꯀꯤ ꯃꯇꯤꯛ ꯋꯥꯡꯉꯦ꯫ ꯁꯤꯒꯤ ꯋꯥꯁꯦ "No quarters ask none given" ꯍꯥꯏꯗꯨꯅꯦꯕꯀꯣ꯫ ꯃꯩꯇꯩꯁꯨ ꯌꯥꯝ ꯊꯤꯅ ꯍꯥꯠꯂꯦ, ꯃꯉꯛ ꯁꯝꯒ ꯀꯛꯑꯒ ꯂꯨꯈꯥ ꯊꯥꯕꯒꯤ ꯇꯥꯏꯞꯇ ꯎꯆꯨꯛꯇꯒ ꯌꯨꯡꯉꯒ ꯊꯥꯏꯅ ꯀꯨꯝꯕꯤꯗꯒ ꯇꯧꯕꯁꯨ ꯌꯥꯎ꯫ ꯃꯣꯏꯅꯁꯨ ꯃꯩꯇꯩ ꯍꯥꯠꯄꯗꯣ ꯌꯥꯝ ꯊꯤꯅ ꯊꯤꯅ ꯍꯥꯠꯄꯦ꯫ ꯃꯣꯏ ꯚꯤꯗꯤꯑꯣ ꯅꯝꯃ ꯅꯝꯃꯒ ꯐꯦꯁꯕꯨꯛꯇ ꯊꯥꯒꯠꯂꯝꯕꯗꯨ ꯎꯏꯌꯦꯕꯀꯣ꯫ "ꯆꯠꯂꯣ ꯀꯪꯂꯩꯄꯥꯛ" ꯀꯥꯏꯅꯒ ꯌꯥꯝꯅ ꯇꯝꯊꯤꯕ ꯍꯥꯠꯂꯝꯗꯥꯏꯗ ꯂꯩꯗ꯫ ꯖꯤꯅꯤꯚꯥ ꯀꯟꯚꯦꯟꯁꯟꯒꯤ ꯃꯇꯨꯡ ꯏꯟꯅ ꯈꯨꯠ ꯊꯥꯡꯒꯠꯄ ꯃꯤꯗ ꯅꯣꯡꯃꯩꯅ ꯀꯥꯞꯄ ꯌꯥꯗꯦ ꯋꯥꯔꯗ꯫ ꯑꯣꯀꯦ, ꯁꯔꯦꯟꯗꯔ ꯇꯧꯔ ꯀꯥꯞꯄ ꯌꯥꯗꯦ꯫ ꯄ꯭ꯔꯤꯖꯅꯔ ꯑꯣꯐ ꯋꯥꯔꯒꯤ ꯇꯦꯛꯇꯤꯛꯁ ꯂꯩ꯫ ꯑꯁꯤꯗꯗꯤ ꯑꯗꯨꯒꯨꯝꯕ ꯑꯃꯠꯇ ꯂꯩꯇꯅ ꯃꯩꯇꯩꯕꯨ ꯎꯔꯗꯤ ꯑꯦꯅꯤ ꯃꯩꯇꯩ ꯍꯥꯠꯂꯨ ꯍꯥꯏꯕꯒꯤ ꯄꯣꯠꯅꯦꯕ ꯂꯩꯔꯤꯁꯦ꯫ ꯃꯩꯇꯩꯁꯨ ꯑꯦꯅꯤ ꯀꯨꯀꯤ ꯎꯔꯗꯤ ꯑꯦꯅꯤ ꯀꯨꯀꯤ ꯍꯥꯠꯂꯨ ꯍꯥꯏꯕ ꯁꯤꯒꯤ ꯑꯦꯅꯤꯃꯤꯇꯤꯁꯦ ꯗꯤꯞ ꯗꯥꯎꯟ ꯑꯩꯈꯣꯏꯒꯤ ꯁꯥꯏꯀꯤꯗ ꯏꯟꯕ꯭ꯔꯦꯗ ꯇꯧꯔ ꯂꯩꯕꯒꯤ ꯄꯣꯠ ꯑꯃ ꯎꯕ ꯐꯪꯉꯦꯕꯀꯣ꯫ ꯀꯨꯀꯤ ꯍꯦꯛ ꯎꯕꯗ ꯕꯖꯥꯔꯗ ꯆꯠꯂ ꯀꯨꯀꯤ ꯑꯃꯗ "ꯍꯥꯠꯂꯣ, ꯍꯥꯠꯂꯣ" ꯍꯥꯏꯅ ꯒ꯭ꯌꯥꯟ ꯇꯥꯕ ꯀ꯭ꯂꯕꯀ ꯈꯔ ꯊꯦꯡꯅꯔꯒ ꯀꯣꯟꯁꯤꯜꯂꯒ ꯀꯩꯅꯣ ꯇꯧꯔꯒ ꯇꯧꯈꯤꯅꯦꯕꯀꯣ꯫ ꯑꯗꯨꯒ ꯀꯨꯀꯤꯅꯁꯨ ꯍꯥꯏꯔꯦ, "ꯑꯩꯈꯣꯏ ꯃꯩꯇꯩ ꯀꯟꯈꯤꯒꯦ"꯫ ꯑꯩꯁꯨ ꯃꯩꯇꯩ ꯀꯨꯀꯤ 13 ꯀꯜꯂꯤꯅꯦ ꯏꯔꯥꯡ ꯊꯣꯛꯄꯗꯨꯗ꯫ ꯀꯨꯀꯤ 10 ꯑꯩ ꯈꯨꯠꯇ ꯂꯩꯔꯝꯃꯦꯕꯀꯣ꯫ ꯑꯩ ꯄ꯭ꯔꯣꯇꯦꯛꯁꯟ ꯃꯈꯥꯗ ꯂꯩꯕ ꯀꯨꯀꯤꯁꯤꯡꯁꯦ ꯑꯩ ꯈꯨꯠꯇꯒꯤ ꯅꯥꯟꯊꯣꯛꯑꯒ, ꯈꯨꯠꯇꯒꯤ ꯍꯥꯠꯄꯃꯛꯇꯤ ꯑꯩ ꯃꯗꯨꯒꯤ ꯃꯣꯔꯦꯜ ꯔꯦꯁꯄꯣꯟꯁꯤꯕꯤꯂꯤꯇꯤꯗꯣ ꯑꯩ ꯈꯥꯡꯕ ꯉꯝꯃꯣꯏꯗꯕꯅ ꯑꯥꯔꯃꯤꯒ ꯄꯨꯂꯤꯁꯀ ꯀꯧꯔ ꯄꯤꯊꯣꯛꯈꯤꯑꯕ꯫ ꯃꯣꯏ ꯗ꯭ꯔꯒ ꯀꯥꯞꯄ ꯉꯥꯛꯇꯅꯤ, ꯗ꯭ꯔꯒ ꯇ꯭ꯔꯤꯠꯃꯦꯟꯒꯤ ꯂꯥꯛꯆꯕꯅꯦꯕꯀꯣ꯫ ꯑꯗꯣ ꯃꯣꯏ ꯁꯤꯔꯦꯅ ꯈꯜꯂꯝꯕꯅꯤ, ꯑꯗꯨ ꯁꯤꯗꯅ ꯊꯥꯗꯣꯛꯈꯤꯕ꯫ ꯑꯍꯨꯝ ꯑꯃꯅ ꯅꯥꯒꯥꯂꯦꯟꯗꯒꯤꯅꯤ, ꯄꯥꯡꯒꯩꯗ ꯍꯣꯁꯄꯤꯇꯥꯂꯥꯏꯁ ꯇꯧꯔꯒ ꯇ꯭ꯔꯤꯠꯃꯦꯟ, ꯅꯦꯆꯔ ꯀ꯭ꯌꯣꯔ ꯇ꯭ꯔꯤꯠꯃꯦꯟ ꯇꯧ ꯂꯩꯕꯅꯦꯕ꯫ Okay, that way I still have the humanity. Okay, ꯑꯗꯨ ꯀꯨꯀꯤꯒꯤꯗꯤ ꯑꯃꯅꯤ ꯀꯜꯂꯦꯅ ꯃꯣꯏ ꯋꯥ ꯋꯥ ꯇꯧꯋꯦ ꯐꯦꯁꯕꯨꯛꯇ꯫ ꯑꯗꯨ ꯏꯅꯥꯎꯅ ꯍꯥꯏꯈꯤꯕ ꯉꯁꯥꯏꯒꯤ ꯐꯦꯁꯕꯨꯛꯀꯤ ꯀꯔꯤꯒꯤ ꯋꯥꯁꯦ, ꯍꯟꯗꯛꯀꯤ ꯀꯣꯛꯇ꯭ꯔꯨꯛꯀꯤ ꯂꯥꯟꯁꯦ, ꯂꯤꯞꯁꯇꯤꯛ ꯊꯥꯕꯤ ꯃꯧꯅꯥ ꯂꯩꯁꯥꯕꯤ ꯃꯌꯥꯝ ꯎꯕ ꯐꯪꯗ꯭ꯔꯦ꯫ ꯑꯍꯥꯟꯕ ꯂꯥꯟꯗꯨꯗꯤ ꯂꯣꯛꯇꯥꯛ ꯌꯦꯡꯕ ꯆꯠꯄꯗ ꯂꯥꯟꯐꯝ ꯆꯪꯁꯦꯅ ꯍꯥꯏꯖꯤꯜꯂꯒ ꯉꯁꯥꯏꯒꯤ ꯐꯦꯁꯕꯨꯛꯇ ꯊꯥꯒꯠꯅꯕꯒꯤ ꯀꯝꯄꯤꯇꯤꯁꯟ ꯑꯃ ꯂꯩꯕꯗꯨꯝꯗꯤ ꯎꯗ꯭ꯔꯦ꯫ ꯕꯣꯝ ꯇꯥꯔꯒꯗꯤ ꯈꯪꯉꯔꯣꯏ ꯍꯥꯏꯕ ꯀꯩꯅꯣꯝꯃ꯫ ꯑꯣꯀꯦ, ꯑꯩꯈꯣꯏꯒꯤ ꯐꯦꯁꯇꯤꯚ ꯃꯨꯗꯁꯦ, ꯂꯥꯟ ꯃꯔꯛꯇꯁꯨ ꯐꯦꯁꯇꯤꯚ ꯃꯨꯗ ꯑꯣꯏꯅ ꯂꯩ꯫ ꯀꯔꯐ꯭ꯌꯨ ꯂꯩ, ꯀꯔꯐ꯭ꯌꯨ ꯌꯦꯡꯊꯣꯛꯂꯦ꯫ ꯕꯣꯝ ꯀꯥꯞꯅꯔꯦ, ꯅꯣꯡꯃꯩ ꯀꯥꯞꯅꯔꯦ, ꯅꯣꯡꯃꯩ ꯀꯥꯞꯄ ꯌꯦꯡꯕꯩ ꯇꯣꯛꯄꯒꯤ ꯄꯣꯠꯁꯤꯃꯗꯤ ꯑꯩꯈꯣꯏ, we are at war, we are a race at war, we are not a nation at war, but we are a race at war. ꯀꯨꯀꯤ ꯀꯩꯅꯣꯁꯤꯒ ꯑꯩꯈꯣꯏꯁꯤꯒ ꯋꯥꯔꯅꯤ ꯂꯩꯔꯤꯁꯦ꯫ ꯋꯥꯔꯁꯤ, ꯑꯦꯅꯤ ꯋꯥꯔꯁꯤ ꯂꯣꯏꯁꯤꯜꯂꯛꯄ ꯅꯦꯒꯣꯁꯤꯌꯦꯁꯟ ꯇꯧꯔꯒ ꯂꯣꯏꯁꯤꯜꯂꯤ꯫ Now that is left up to the political acumen of the people in power in Manipur and in Delhi. ꯗꯦꯜꯂꯤꯒꯤ ꯔꯦꯁꯄꯣꯟꯁꯤꯕꯤꯂꯤꯇꯤ ꯌꯥꯎꯗꯦꯕ, ꯁꯨꯡꯌꯥ ꯌꯥꯔꯣꯏ꯫ ꯀꯔꯤꯒꯤꯅꯣ ꯍꯥꯏꯕꯗ ꯆꯤꯡꯁꯤ ꯑꯃꯤꯠ ꯁꯥꯍꯗ ꯁꯤꯟꯅꯈ꯭ꯔꯕꯅꯤ꯫ ꯃꯗꯨ ꯆꯦꯗ ꯑꯣꯏꯅ ꯁꯤꯟꯅꯈ꯭ꯔꯦ, ꯆꯦꯗ ꯑꯣꯏꯅ ꯁꯤꯟꯅꯈ꯭ꯔꯦ꯫ ꯆꯤꯐ ꯃꯤꯅꯤꯁꯇꯔꯒꯤ ꯋꯥꯍꯩꯁꯦ ꯑꯩꯈꯣꯏꯅ ꯑꯆꯨꯝꯕꯅꯦꯅ ꯂꯧ ꯇꯥꯕꯅꯤꯅ ꯑꯃꯤꯠ ꯁꯥꯍ ꯔꯦꯁꯄꯣꯟꯁꯤꯕꯜ ꯐꯣꯔ ꯉꯔꯥꯡꯒꯤ ꯗ꯭ꯔꯣꯟ ꯑꯦꯇꯦꯛꯇꯨꯗꯤ ꯑꯃꯤꯠ ꯁꯥꯍꯅ ꯔꯦꯁꯄꯣꯟꯁꯤꯕꯤꯂꯤꯇꯤ ꯂꯧꯒꯗꯕ꯭ꯔꯥ ꯍꯥꯏꯅ ꯈꯜꯂꯦ, and he is answerable. Okay, ꯄꯥꯕꯨꯡ, ꯌꯥꯝ ꯅꯨꯡꯉꯥꯏꯖꯩ꯫